ꯅꯣꯏꯕꯨ ꯌꯨꯝ ꯄꯥꯟꯕꯁꯨ ꯅꯧꯔꯤ ꯌꯥꯔꯗꯤ ꯑꯉꯥꯡꯁꯦ ꯂꯧꯊꯣꯛꯈꯣꯀꯣ ꯀꯔꯤꯒꯨꯝꯕ ꯅꯪ ꯈꯨꯖꯤꯟ ꯊꯧꯔꯥꯡꯗꯒꯤ ꯅꯠꯇ꯭ꯔꯒ ꯑꯦꯅꯤ ꯀꯟꯗꯤꯁꯟꯗ ꯑꯉꯥꯡꯁꯦ ꯍꯦꯛ ꯃꯥꯡꯈ꯭ꯔꯕ ꯃꯤꯀꯨꯞ ꯑꯗꯨꯗ ꯅꯪꯒꯤꯁꯨ ꯑꯔꯣꯏꯕ ꯅꯨꯃꯤꯠꯅꯤ ꯈꯪꯂꯣꯏꯗꯣꯏꯅꯤ ꯉꯥꯏꯈꯣꯕ ꯀꯣꯛꯁꯦ ꯌꯥꯝ ꯆꯤꯛꯑꯦ ꯐꯤꯜꯝ ꯀꯨꯝꯕꯤꯌ ꯐꯥꯎꯕꯤ ꯐꯖꯔꯦ ꯅꯪ ꯅꯪ ꯌꯥꯝ ꯄꯥꯝꯖꯗꯥꯏꯅꯦ ꯁꯣꯏꯗ꯭ꯔꯕꯁꯦ ꯑꯩ ꯃꯄꯥ ꯑꯣꯏꯗ꯭ꯔꯕꯣ ꯅꯪꯅ ꯄꯥꯝꯃꯤꯁꯦ ꯑꯩ ꯁꯤꯈ꯭ꯔꯣ ꯍꯥꯏꯕ ꯅꯠꯇ꯭ꯔꯣ ꯑꯩ ꯁꯤꯈ꯭ꯔꯒ ꯅꯪ ꯄꯦꯜꯂꯣ ꯄꯥꯝꯅ ꯍꯥꯏꯔꯤꯁꯤ ꯀꯥꯎꯕꯅ ꯑꯩꯈꯣꯏꯒꯤ ꯂꯥꯏꯔꯕ ꯅꯄꯥꯅꯤ ꯏꯆꯥꯒꯤ ꯅꯤꯡꯕ ꯊꯨꯡꯍꯟꯗꯦ ꯍꯥꯏꯗꯅ ꯅꯄꯥꯕꯨ ꯋꯥꯔꯧꯒꯅꯤꯀꯣ ꯅꯄꯥꯒꯤ ꯍꯥꯏꯕ ꯅꯇꯨ ꯅꯥꯝꯃ ꯀꯦꯟꯗꯅ ꯅꯀꯣꯛ ꯐꯥꯎꯕ ꯆꯤꯛꯇꯅꯅꯦ ꯅꯨꯡꯉꯥꯏ ꯌꯥꯏꯐꯅ ꯏꯪꯅ ꯆꯤꯛꯅ ꯄꯥꯟꯕ ꯑꯣꯏꯌꯨꯀꯣ ꯑꯉꯥꯡꯁꯤꯕꯨ ꯁꯣꯝꯅ ꯍꯦꯛ ꯄꯣꯛꯆꯕ ꯏꯆꯥꯔꯣ ꯃꯥꯅꯦ ꯑꯩꯅ ꯍꯦꯛ ꯄꯣꯛꯆꯕ ꯏꯆꯥꯅꯤ ꯀꯔꯤ ꯍꯥꯏꯕꯤꯅꯤꯡꯕꯅꯣ ꯀꯩꯁꯨ ꯂꯩꯇꯦꯗ ꯌꯨꯝ ꯄꯥꯟꯕꯗꯤ ꯀꯌꯥꯝ ꯀꯨꯏꯕꯤꯔꯒꯦ ꯌꯨꯝ ꯄꯥꯟꯕꯗꯤ ꯆꯍꯤ ꯐꯥꯖꯗ꯭ꯔꯤꯌꯦ ꯀꯨꯏꯗ꯭ꯔꯤꯗ ꯑꯗꯨꯗꯤ ꯑꯉꯥꯡꯁꯤꯒꯤ ꯃꯃꯥ ꯃꯇꯧ ꯀꯔꯝꯅ 이모, 자슬러.